ꯁꯔꯀꯥꯔꯒꯤ ꯂꯣꯏꯁꯪ ꯑꯃꯅꯤ ꯍꯥꯏꯕ ꯇꯥꯔꯦ꯫ ꯃꯁꯤ ꯂꯣꯏꯁꯪ ꯍꯥꯏꯕ ꯃꯤꯟꯁ ꯃꯁꯤ ꯑꯅꯥ ꯂꯥꯏꯌꯦꯡ ꯁꯪꯅꯤ꯫ ꯃꯁꯤꯗ ꯇꯧꯕꯇꯕꯨ ꯁꯔꯀꯥꯔꯒꯤ ꯏꯝꯄ꯭ꯂꯣꯌꯤ ꯑꯃꯅ ꯃꯁꯥꯒꯤ ꯃꯊꯧ ꯃꯁꯛ ꯈꯪꯗꯕ ꯍꯥꯏꯕ ꯇꯥꯔꯦ꯫ ꯗꯣꯛꯇꯔ 11ꯁꯤ ꯀꯗꯥꯏꯗ ꯂꯩꯈ꯭ꯔꯕꯅꯣ? ꯃꯈꯣꯏꯁꯤ ꯊꯥꯒꯤ ꯇꯣꯂꯣꯞ ꯑꯣꯏꯅ ꯉꯥꯏꯔ ꯂꯩꯔꯤꯕ꯭ꯔꯥ? ꯑꯅꯥ ꯂꯥꯏꯌꯦꯡꯁꯤ ꯂꯩꯀꯥꯏ ꯑꯃꯗ, ꯈꯨꯡꯒꯪ ꯑꯃꯗ ꯂꯩꯔꯤꯕꯁꯦ, ꯁꯤꯁꯦ ꯑꯉꯥꯡ ꯃꯆꯥꯗꯒꯤꯅ ꯍꯧꯔꯒ ꯑꯍꯟ ꯐꯥꯎꯕꯒꯤ ꯐꯥꯔꯁ ꯑꯦꯗ ꯄꯤꯐꯝ ꯑꯣꯏꯅꯔꯤꯕꯅꯤ꯫ ꯑꯗꯨꯕꯨ ꯃꯁꯤꯁꯨ ꯌꯥꯝ ꯃꯔꯨ ꯑꯣꯏꯕ ꯃꯐꯝꯅꯤ ꯍꯥꯏꯕ ꯇꯥꯔꯦ꯫ ꯑꯩꯈꯣꯏꯒꯤ ꯇꯣꯉꯥꯟ ꯇꯣꯉꯥꯟꯕ ꯑꯆꯧꯕ ꯍꯣꯁꯄꯤꯇꯥꯜꯃꯛ ꯅꯠꯇ꯭ꯔꯒꯁꯨ ꯈꯨꯗꯛꯀꯤ ꯑꯣꯏꯕ ꯑꯊꯨꯕ ꯃꯇꯝꯗ ꯐꯥꯔꯁ ꯑꯦꯗ ꯄꯤꯐꯝ ꯑꯣꯏꯔꯤꯕ CHCꯅ ꯃꯌꯥꯝꯅꯁꯨ ꯈꯨꯟ ꯈꯨꯟ, ꯂꯩꯀꯥꯏ ꯂꯩꯀꯥꯏ ꯈꯨꯗꯤꯡꯁꯨ ꯂꯩꯅꯔꯤꯕꯅꯤ꯫ ꯑꯗꯨꯕꯨ ꯗꯣꯛꯇꯔ 12 ꯂꯩꯒꯗꯕꯗ ꯗꯣꯛꯇꯔ ꯑꯃꯅ ꯂꯥꯏꯌꯦꯡꯉꯝꯃꯤ ꯍꯥꯏꯔꯤꯕꯁꯤ ꯑꯁꯨꯛ ꯀꯨꯏꯔꯛꯄ ꯃꯇꯝꯁꯤ ꯄꯨꯊꯣꯔꯛꯇꯅ ꯉꯔꯥꯡ ꯈꯛꯇ ꯑꯩꯈꯣꯏꯒꯤ ꯃꯦꯗꯤꯌꯥꯁꯤꯡꯗ, ꯑꯩꯈꯣꯏ ꯄꯦꯄꯔꯁꯤꯡꯗ ꯐ꯭ꯂꯥꯁ ꯇꯧꯔꯛꯄꯁꯤ ꯃꯁꯤ ꯈꯤꯇꯪ ꯊꯦꯡꯃꯜꯂꯕ꯭ꯔꯥ? ꯊꯦꯡꯃꯟꯕ ꯇꯥꯔꯒꯁꯨ ꯄꯕ꯭ꯂꯤꯛꯇ ꯈꯪꯍꯟꯕꯤꯔꯛꯏꯕ, ꯃꯦꯗꯤꯌꯥꯗ ꯄꯨꯊꯣꯛꯄꯤꯔꯛꯏꯕꯁꯦ ꯃꯁꯤ ꯌꯥꯝ ꯊꯥꯒꯠꯅꯤꯡꯉꯥꯏꯅꯤ꯫ ꯑꯗꯨꯕꯨ ꯗꯣꯛꯇꯔ 12 ꯂꯩꯒꯗꯕꯗ ꯑꯃꯈꯛꯇꯅ ꯂꯥꯏꯌꯦꯡꯉꯦ ꯍꯥꯏꯕꯁꯦ ꯑꯣꯖꯥ ꯌꯥꯝꯅ ꯉꯛꯅꯤꯡꯉꯥꯏ ꯑꯃꯗꯤ ꯃꯁꯤ ꯌꯥꯝꯅ ꯀꯨꯞꯅ ꯊꯤꯖꯤꯟꯅꯤꯡꯉꯥꯏ ꯃꯊꯧ ꯇꯥꯏ ꯍꯥꯏꯕ ꯇꯥꯔꯦ꯫ ꯃꯁꯤꯗ ꯗꯣꯛꯇꯔ 12ꯅ ꯂꯥꯏꯌꯦꯡꯒꯗꯕꯗꯨ ꯗꯣꯛꯇꯔ ꯑꯃꯈꯛꯇꯅ ꯂꯥꯏꯌꯦꯡꯉꯦ ꯍꯥꯏꯔꯤꯕꯁꯤ ꯀꯔꯤ ꯃꯔꯝꯒꯤ ꯑꯣꯏꯒꯗꯧꯔꯤꯕꯅꯣ? ꯃꯁꯤꯗ ꯀꯔꯤ ꯍꯥꯏꯕꯗꯤ ꯑꯩꯈꯣꯏꯒꯤ ꯂꯥꯛꯆꯅꯤꯡꯉꯤꯕꯁꯤ ꯌꯦꯡꯁꯤꯟꯕꯤꯕ ꯋꯥꯠꯄꯗꯒꯤ ꯑꯣꯏꯒꯗꯧꯔꯤꯕ꯭ꯔꯥ, ꯅꯠꯇ꯭ꯔꯀꯥꯟꯗ ꯑꯩꯈꯣꯏꯒꯤ ꯁꯔꯀꯥꯔꯒꯤ ꯑꯣꯏꯕꯅꯤꯅ ꯍꯌꯦꯡ ꯏꯟꯁꯄꯦꯛꯁꯟ ꯂꯥꯛꯀꯅꯤ ꯍꯥꯏꯕ ꯅꯨꯃꯤꯠꯇ ꯑꯩꯈꯣꯏ ꯄꯨꯂꯞ ꯍꯦꯛ ꯀꯥꯔꯛꯄꯒꯨꯝꯕ ꯁꯨꯝꯕ ꯑꯣꯏꯒꯗꯧꯔꯤꯕ꯭ꯔꯥ? ꯁꯕꯖꯦꯛ ꯇꯨ ꯀꯔꯦꯛꯁꯟ, ꯍꯧꯖꯤꯛꯀꯤ ꯂꯩꯔꯤꯕ CHC ꯖꯒꯥꯁꯤ ꯑꯩꯈꯣꯏꯒꯤ ꯑꯟꯗ꯭ꯔꯣ ACꯒ ꯈꯤꯇꯪ ꯅꯛꯅꯕ ꯑꯦꯔꯤꯌꯥ ꯍꯥꯏꯕ ꯇꯥꯔꯦ꯫ ꯑꯟꯗ꯭ꯔꯣ ACꯗꯤ ꯆꯤꯡꯐꯥꯠꯇꯕ ꯑꯦꯔꯤꯌꯥ ꯑꯣꯏꯕ ꯃꯥꯜꯂꯤ ꯑꯣꯖꯥꯀꯣ꯫ ꯑꯗꯣ ꯃꯁꯤꯗ ꯂꯥꯛꯏꯕꯁꯤ ꯗꯣꯛꯇꯔ 12ꯅ ꯂꯥꯏꯌꯦꯡꯒꯗꯕꯗ ꯗꯣꯛꯇꯔ ꯑꯃꯈꯛꯇꯅ ꯂꯥꯏꯌꯦꯡꯉꯦ ꯍꯥꯏꯕꯁꯤ ꯁꯔꯀꯥꯔꯒꯤ ꯑꯁꯣꯏꯕ ꯑꯣꯏꯒꯗꯧꯔꯤꯕ꯭ꯔꯥ, ꯅꯠꯇ꯭ꯔꯀꯥꯟꯗ ꯁꯔꯀꯥꯔꯒꯤ ꯑꯁꯤꯗꯤ ꯑꯩꯈꯣꯏꯅ ꯍꯥꯟꯅꯗꯤ ꯁꯔꯀꯥꯔꯒꯤ ꯏꯝꯄ꯭ꯂꯣꯌꯤ ꯑꯃꯅ ꯊꯕꯛ ꯀꯥꯕꯁꯦ ꯄꯨꯡ 8:30 ꯖꯁ ꯁꯤꯗ ꯀꯥꯒꯗꯕꯅꯦꯅ ꯑꯩꯈꯣꯏ 2022-23ꯗ ꯈꯔ ꯚꯥꯁ ꯑꯣꯏꯅ ꯈꯔ ꯇꯧꯔꯝꯕ ꯃꯥꯜꯂꯤ꯫ ꯑꯗꯨꯕꯨ ꯍꯧꯖꯤꯛꯇꯤ ꯃꯗꯨ ꯀꯥꯎꯈ꯭ꯔꯕꯁꯨ ꯃꯥꯜꯂꯤꯀꯣ ꯑꯣꯖꯥ꯫ ꯑꯗꯣ ꯃꯁꯤ ꯑꯔꯣꯏꯕ ꯑꯣꯏꯅ ꯀꯃꯥꯏꯅ ꯊꯝꯕꯤꯅꯤꯡꯉꯤ ꯑꯣꯖꯥ? ꯑꯅꯥ ꯂꯥꯏꯌꯦꯡ ꯁꯪꯗ ꯗꯣꯛꯇꯔ 12ꯅ ꯂꯥꯏꯌꯦꯡꯒꯗꯕꯗ ꯗꯣꯛꯇꯔ ꯑꯃꯈꯛꯇꯅ ꯂꯥꯏꯌꯦꯡꯉꯦ ꯍꯥꯏꯔꯤꯕꯁꯤ ꯁꯔꯀꯥꯔꯒꯤ ꯑꯁꯣꯏꯕ ꯑꯣꯏꯒꯗꯧꯔꯤꯕ꯭ꯔꯥ, ꯂꯩꯀꯥꯏꯗꯨꯒꯤ ꯄ꯭ꯔꯖꯥꯁꯤꯡꯅ ꯌꯦꯡꯁꯤꯟꯕ ꯋꯥꯠꯄꯗꯒꯤ ꯑꯁꯣꯏꯕ ꯑꯣꯏꯒꯗꯧꯔꯤꯕ꯭ꯔꯥ, ꯅꯠꯇ꯭ꯔꯒ ꯗꯣꯛꯇꯔꯁꯤꯡꯅ ꯀꯣꯝꯊꯣꯛꯄꯒꯤ ꯑꯣꯏꯒꯗꯧꯔꯤꯕ꯭ꯔꯥ? ꯑꯣꯖꯥꯁꯤ ꯀꯃꯥꯏꯅ ꯊꯝꯕꯤꯅꯤꯡꯉꯤ ꯑꯔꯣꯏꯕ ꯑꯣꯏꯅ? ꯑꯩꯈꯣꯏꯒꯤ ꯃꯅꯤꯄꯨꯔꯁꯤꯗ ꯑꯩꯈꯣꯏꯒꯤ ꯀꯩꯅꯣꯅ, ꯑꯩꯈꯣꯏꯒꯤ ꯁꯨꯃꯥꯡ ꯂꯤꯂꯥꯒꯤ ꯀꯣꯃꯦꯗꯤꯌꯥꯟ ꯑꯩꯈꯣꯏꯒꯤ ꯑꯣꯖꯥ ꯇꯣꯜꯍꯟꯅ ꯍꯦꯛ ꯍꯥꯏꯕ ꯑꯃ ꯂꯩꯌꯦꯕꯀꯣ꯫ ꯑꯗ ꯏꯕꯨꯡꯉꯣ, ꯃꯅꯤꯄꯨꯔ ꯍꯥꯏꯁꯦ ꯑꯩꯈꯣꯏ ꯑꯥꯏꯟ ꯁꯦꯝꯐꯝ ꯀꯔꯈꯅꯥꯅꯦ ꯑꯗꯣ꯫ ꯑꯗ ꯃꯅꯤꯄꯨꯔꯗꯕꯨ ꯅꯥꯃꯨꯝꯀꯤꯟ ꯂꯩꯁꯦ ꯀꯔꯤ ꯂꯩꯕꯒꯦ ꯑꯗꯣ? ꯑꯗ ꯏꯚꯟ CBI ꯐꯥꯎꯕ ꯃꯅꯤꯄꯨꯔꯗ ꯂꯥꯛꯄ ꯀꯥꯟꯗꯗꯤ ꯑꯥꯒꯤ CBIꯗꯨ ꯅꯠꯇꯦꯕ, ꯑꯩꯈꯣꯏ ꯃꯅꯤꯄꯨꯔ ꯂꯥꯛꯄ ꯀꯥꯟꯗ ꯃꯅꯤꯄꯨꯔꯒꯤ CBI ꯑꯣꯜꯂꯤꯕꯅꯦꯕꯀꯣ꯫ ꯑꯗꯒꯤ ꯍꯩꯔꯦ ꯂꯥꯛꯄ CBIꯗꯣ ꯃꯅꯤꯄꯨꯔ ꯌꯧꯔꯀꯥꯟꯗ ꯃꯅꯤꯄꯨꯔ CBI ꯑꯣꯟꯕꯅꯦꯕ꯫ ꯃꯅꯤꯄꯨꯔꯒꯤ CBI ꯑꯣꯟꯕ꯫ ꯑꯗꯨꯅ ꯃꯅꯤꯄꯨꯔꯒꯤ ꯁꯣꯏꯜꯁꯦ ꯇꯣꯉꯥꯟꯕ ꯁꯣꯏꯜ ꯑꯃꯅꯦꯕꯀꯣ꯫ ꯑꯗꯨꯅ ꯑꯩꯈꯣꯏ ꯁꯤꯗꯩꯁꯤꯗ ꯂꯩꯉꯥꯛꯁꯦ ꯃꯁꯤꯅ ꯇꯧꯒꯗꯕ ꯌꯥꯝꯅ ꯃꯔꯨ ꯑꯣꯏꯕ ꯊꯕꯛꯁꯤ ꯀꯔꯤꯅꯣ ꯍꯥꯏꯅ ꯍꯥꯏꯀꯥꯟꯗ, ꯃꯥꯒꯤ ꯂꯩꯔꯤꯕ ꯑꯦꯗꯃꯤꯅꯤꯁꯇ꯭ꯔꯦꯇꯤꯞ ꯃꯦꯀꯥꯅꯤꯖꯝꯁꯦ, ꯂꯩꯉꯥꯛꯀꯤ ꯂꯩꯔꯤꯕ ꯃꯥꯒꯤ ꯑꯩꯈꯣꯏꯒꯤ ꯀꯩꯅꯣꯁꯦ, ꯑꯦꯗꯃꯤꯅꯤꯁꯇ꯭ꯔꯦꯇꯤꯞ ꯃꯦꯆꯤꯅꯔꯤ ꯑꯦꯟ ꯃꯥꯒꯤ ꯃꯦꯀꯥꯅꯤꯖꯝ, it's ꯐꯪꯁꯅꯤꯡꯁꯦ, ꯃꯁꯤ ꯌꯥꯝꯅ ꯁ꯭ꯃꯨꯠ ꯑꯣꯏꯕ, as per procedure, as per rule, as per law, ꯐꯖꯅ ꯃꯁꯤ ꯑꯦꯛꯇꯤꯞꯂꯤ ꯑꯩꯈꯣꯏ ꯐꯪꯁꯅꯦꯜ ꯑꯣꯏꯕꯀꯣ, ꯒꯕꯔꯅꯥꯟꯁ ꯑꯃ ꯑꯃꯨꯛ ꯍꯟꯅ ꯔꯦꯁꯇꯣꯔ ꯇꯧꯅꯅꯕꯒꯤ ꯊꯕꯛꯁꯦ ꯃꯁꯤꯗꯤ ꯌꯥꯝꯅ ꯑꯠꯃꯣꯁ ꯄ꯭ꯔꯥꯏꯌꯣꯔꯤꯇꯤ ꯑꯣꯏꯅ ꯂꯩꯉꯥꯛꯅ ꯂꯧꯐꯝ ꯊꯣꯛꯑꯦꯕ꯫ ꯑꯩꯈꯣꯏꯅ ꯑꯦꯛꯖꯥꯝꯄꯜ ꯑꯣꯏꯅ ꯌꯦꯡꯖꯕ ꯇꯥꯔꯕꯗ, ꯑꯩꯈꯣꯏ ꯏꯟꯖꯤꯅꯤꯌꯥꯔꯤꯡ ꯗꯤꯄꯥꯔꯠꯃꯦꯟꯁꯤꯡꯁꯤꯒꯤ ꯇꯣꯉꯥꯟ ꯇꯣꯉꯥꯟꯕ ꯃꯐꯝꯗ ꯂꯩꯔꯤꯕ ꯏꯟꯖꯤꯅꯤꯌꯥꯔꯤꯡ ꯑꯩꯈꯣꯏꯒꯤ ꯀꯩꯅꯣꯁꯤꯡꯁꯦ, ꯗꯤꯕꯤꯖꯅꯦꯜ ꯑꯩꯈꯣꯏ ꯑꯣꯐꯤꯁ ꯃꯌꯥꯝꯁꯦ, ꯃꯥꯒꯤ ꯃꯥꯒꯤ ꯂꯩꯐꯝ ꯊꯣꯛꯄ ꯗꯤꯕꯤꯖꯅꯦꯜ ꯑꯣꯐꯤꯁꯁꯤꯡꯁꯤꯗ ꯐꯝꯅꯗꯕ, ꯑꯗꯨꯒ ꯑꯩꯈꯣꯏ ꯗꯥꯏꯔꯦꯛꯇꯣꯔꯦꯠ ꯑꯣꯐꯤꯁꯇ ꯅꯠꯇ꯭ꯔꯒ ꯆꯤꯐ ꯏꯟꯖꯤꯅꯤꯌꯥꯔ ꯑꯣꯐꯤꯁꯇ ꯑꯩꯈꯣꯏꯒꯤ ꯁꯤꯅ ꯖꯤꯔꯤꯕꯥꯝꯒꯤ ꯑꯣꯐꯤꯁ, ꯁꯤꯅ ꯀꯥꯡꯄꯣꯛꯄꯤꯒꯤ ꯑꯣꯐꯤꯁ, ꯁꯤꯅ ꯑꯩꯈꯣꯏꯒꯤ ꯀꯩꯅꯣꯒꯤ ꯑꯣꯐꯤꯁ, ꯇꯃꯦꯡꯂꯣꯡꯒꯤ ꯑꯣꯐꯤꯁ, ꯁꯤꯅ ꯀꯛꯆꯤꯡꯒꯤ ꯑꯣꯐꯤꯁ ꯍꯥꯏꯗꯅ ꯈꯨꯌꯥꯊꯣꯡꯗ ꯐꯝꯕ ꯎꯏꯌꯦꯕ꯫ ꯑꯩꯈꯣꯏꯒꯤ ꯀꯩꯅꯣꯗ, ꯁꯔꯀ꯭ꯋꯤꯠ ꯍꯥꯎꯁꯇ, ꯒ꯭ꯂꯥꯁ ꯍꯥꯎꯁꯇ ꯐꯝꯕ ꯎꯏꯌꯦꯕ, ꯁꯦꯀ꯭ꯔꯦꯇꯔꯤꯌꯦꯠꯇ ꯐꯝꯕ ꯎꯏꯌꯦꯕ꯫ ꯄꯣꯔꯣꯝꯄꯥꯠꯀꯤ ꯂꯩꯔꯤꯕ MHRDAꯒꯤ ꯑꯣꯐꯤꯁꯇ, ꯁꯤꯅ ꯑꯩꯈꯣꯏꯒꯤ ꯀꯥꯡꯄꯣꯛꯄꯤ, ꯁꯤꯅ ꯐꯦꯖꯣꯟꯒꯤ, ꯁꯤꯅ ꯇꯃꯦꯡꯂꯣꯡꯒꯤ, ꯁꯤꯅ ꯀꯩꯅꯣꯒꯤ, ꯁꯥꯏꯇꯨꯒꯤ, ꯁꯤꯂꯦꯛꯀꯤ, ꯑꯗ ꯀꯩꯅꯣꯒꯤ, ꯎꯈ꯭ꯔꯨꯜꯒꯤ, ꯀꯥꯝꯖꯣꯡꯒꯤꯅ ꯗꯤꯕꯤꯖꯟ ꯑꯣꯐꯤꯁ ꯃꯌꯥꯝꯁꯦ ꯀꯥ ꯑꯃꯃꯝ ꯇꯧꯔꯒ, ꯀꯩꯅꯣꯗꯤ ꯊꯦꯠꯇꯕ, ꯁꯥꯏꯟꯕꯣꯔꯗꯇꯤ ꯊꯦꯠꯇꯕ, ꯑꯗꯨꯒ ꯀꯥ ꯑꯃꯃꯝ ꯑꯦꯂꯣꯠ ꯇꯧꯔꯒ ꯃꯐꯝꯁꯤꯡꯁꯤꯗ ꯆꯠꯂꯒ ꯐꯝꯕꯒꯤ ꯃꯍꯨꯠꯇ ꯍꯥꯏꯔꯤꯕ ꯍꯦꯗꯀ꯭ꯋꯥꯔꯇꯔꯁꯤꯗ ꯐꯝꯃꯒ ꯊꯕꯛ ꯁꯨꯕꯒꯤ ꯀꯜꯆꯔ ꯑꯃ ꯃꯅꯤꯄꯨꯔꯁꯤꯗ ꯎꯏ꯫ ꯑꯗꯨꯒ ꯅꯥꯀꯜ ꯑꯃꯔꯣꯝꯗ ꯗꯣꯛꯇꯔꯁꯤꯡꯁꯦ, ꯃꯁꯤ ꯃꯦꯗꯤꯀꯦꯜ ꯏꯊꯤꯛꯁ ꯍꯥꯏꯕꯁꯤ ꯈ꯭ꯋꯥꯏ ꯂꯨꯕꯅꯦꯕ꯫ ꯃꯤꯑꯣꯏꯕꯒꯤ ꯄꯨꯟꯁꯤ ꯀꯟꯕꯒꯤ ꯊꯕꯛꯅꯦꯕꯀꯣ꯫ ꯁꯤ ꯌꯥꯝ ꯑꯆꯧꯕ ꯍ꯭ꯌꯨꯃꯦꯅꯤꯇꯤ ꯁꯥꯔꯚꯤꯁꯅꯦꯕ꯫ ꯁꯤꯗ ꯂꯩꯔꯤꯕ ꯊꯕꯛ ꯇꯧꯔꯤꯕ ꯑꯗꯨꯒꯨꯝꯕ ꯃꯦꯗꯤꯀꯦꯜ ꯄ꯭ꯔꯦꯛꯇꯤꯁꯅꯔ ꯗꯣꯛꯇꯔꯁꯤꯡꯁꯤ, ꯃꯁꯤꯗꯤ ꯑꯩꯈꯣꯏꯒꯤ ꯀꯩꯅꯣꯁꯦ, ꯑꯩꯈꯣꯏꯒꯤ ꯃꯣꯔꯦꯜ ꯀ꯭ꯂꯥꯁ ꯍꯥꯏꯇꯥꯔꯦ, ꯏꯊꯤꯛ, ꯍꯥꯏꯗꯤ ꯄ꯭ꯔꯣꯐꯦꯁꯅꯦꯜ ꯃꯥꯒꯤ ꯏꯊꯤꯛꯁꯦ, ꯃꯁꯤꯁꯤꯒꯤ ꯀ꯭ꯂꯥꯁꯁꯦ, ꯃꯁꯤꯒꯤ ꯀꯩꯅꯣꯁꯤꯗ ꯌꯥꯝ ꯐꯖꯅ ꯑꯩꯈꯣꯏ ꯃꯔꯤ ꯂꯩꯅꯕ ꯂꯣꯏꯁꯪꯅ ꯃꯈꯣꯏꯁꯤꯡꯁꯦ ꯐꯖꯅ ꯑꯩꯈꯣꯏꯒꯤ ꯄ꯭ꯔꯤꯟꯁꯤꯄꯜ ꯑꯣꯐ ꯍ꯭ꯌꯨꯃꯦꯅꯤꯇꯤꯁꯦ ꯐꯖꯅ ꯃꯈꯣꯏꯗ ꯚꯦꯂꯨꯁ ꯑꯣꯐ ꯍ꯭ꯌꯨꯃꯦꯅꯤꯇꯤꯁꯦ ꯐꯖꯅ ꯈꯪꯍꯟꯕ ꯑꯃ ꯗꯔꯀꯥꯔ ꯂꯩꯌꯦꯕ꯫ ꯑꯗꯨꯒꯤ ꯕꯦꯁꯤꯁꯇ ꯁꯥꯔꯚꯤꯁ ꯇꯧꯍꯟꯅꯅꯕ ꯊꯕꯛ ꯗꯤꯄꯥꯔꯠꯃꯦꯟꯁꯤꯅ ꯄ꯭ꯔꯥꯏꯌꯣꯔꯤꯇꯤꯗ ꯂꯧꯈꯠꯐꯝ ꯊꯣꯛꯑꯦꯕ꯫ ꯑꯗꯨꯒꯤ ꯑꯣꯟꯅ ꯇꯩꯅꯕꯗ ꯌꯥꯏꯔꯤꯄꯣꯛꯀꯨꯝꯕ ꯏꯝꯐꯥꯜꯗꯒꯤ ꯀꯤꯂꯣꯃꯤꯇꯔ 24-25, 30, ꯅꯤꯌꯔꯂꯤ 30 ꯍꯥꯏꯔꯁꯤꯀꯣ, 24-25ꯒꯨꯝꯕ ꯂꯥꯞꯄ ꯃꯐꯝ ꯑꯃꯗ ꯂꯩꯕ ꯃꯐꯝꯗ